ꯆꯍꯤ ꯈꯨꯗꯤꯡꯒꯤ ꯃꯣꯔꯦꯗ ꯂꯩꯔꯤꯕ ꯇꯥꯃꯤꯜ ꯐꯨꯔꯨꯞꯀꯤ ꯃꯤꯑꯣꯏꯁꯤꯡꯅ ꯄꯥꯡꯊꯣꯛꯇꯨꯅ ꯂꯥꯛꯄ ꯐꯥꯏꯌꯔ ꯋꯥꯔꯀꯤꯡ ꯐꯦꯁꯇꯤꯚꯦꯜ ꯆꯍꯤ ꯑꯁꯤꯒꯤ ꯑꯣꯏꯅ ꯊꯥ ꯑꯁꯤꯒꯤ 2ꯗ ꯄꯥꯡꯊꯣꯛꯄ ꯍꯧꯈ꯭ꯔꯦ꯫ ꯀꯨꯝꯍꯩ ꯑꯁꯤ ꯀꯨꯝꯖꯥ 1968ꯗ ꯃꯣꯔꯦꯗ ꯁ꯭ꯔꯤ ꯑꯪꯒꯂꯥ ꯄ꯭ꯔꯃꯦꯁ꯭ꯋꯔꯤ ꯁ꯭ꯔꯤ ꯃꯨꯅꯤꯁ꯭ꯋꯔꯔ ꯇꯦꯝꯄꯜ ꯁꯥꯕ ꯂꯣꯏꯔꯕ ꯃꯇꯨꯡꯗꯒꯤ ꯍꯧꯅ ꯉꯁꯤ ꯐꯥꯎꯕ ꯆꯍꯤ ꯈꯨꯗꯤꯡꯒꯤ ꯂꯦꯞꯇꯅ ꯄꯥꯡꯊꯣꯛꯂꯒ ꯂꯥꯛꯄꯅꯤ꯫ ꯀꯨꯝꯍꯩ ꯑꯁꯤ ꯇꯥꯃꯤꯜ ꯐꯨꯔꯨꯞꯀꯤ ꯑꯣꯏꯖꯔꯕꯁꯨ ꯃꯣꯔꯦꯗ ꯄꯨꯟꯅ ꯈꯨꯟꯗꯥꯃꯤꯟꯅꯔꯤꯕ ꯃꯩꯇꯩ, ꯅꯦꯄꯥꯂꯤ, ꯕꯤꯍꯥꯔꯤ ꯑꯃꯗꯤ ꯃ꯭ꯌꯥꯟꯃꯥꯔꯒꯤ ꯃꯤꯑꯣꯏ ꯀꯌꯥꯅ ꯁꯔꯨꯛ ꯌꯥꯗꯨꯅ ꯄꯥꯡꯊꯣꯛꯇꯨꯅ ꯂꯥꯛꯂꯤ꯫ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯆꯍꯤ ꯑꯁꯤꯒꯤ ꯑꯣꯏꯅꯗꯤ ꯀꯨꯝꯍꯩ ꯑꯁꯤ ꯁ꯭ꯔꯤ ꯑꯪꯒꯂꯥ ꯄ꯭ꯔꯃꯦꯁ꯭ꯋꯔꯤ ꯁ꯭ꯔꯤ ꯃꯨꯅꯤꯁ꯭ꯋꯔꯔ ꯇꯦꯝꯄꯜꯒꯤ ꯀꯝꯄ꯭ꯂꯦꯛꯁ ꯃꯅꯨꯡꯗ ꯊꯥ ꯑꯁꯤꯒꯤ 12 ꯐꯥꯎꯕ ꯅꯨꯃꯤꯠ ꯈꯨꯗꯤꯡꯒꯤ ꯂꯥꯏꯒꯤ ꯊꯧꯔꯝ ꯈꯛꯇꯃꯛ ꯄꯥꯡꯊꯣꯛꯂꯒꯅꯤ ꯍꯥꯏꯔꯤ꯫ ꯑꯗꯨꯝ ꯑꯣꯏꯅꯃꯛ ꯂꯩꯀꯥꯏ-ꯂꯩꯀꯥꯏꯗꯒꯤ ꯄꯥꯂꯤ ꯄꯨꯅꯗꯨꯅ ꯂꯥꯏ ꯈꯨꯔꯝꯕ ꯂꯥꯛꯄꯁꯤꯡꯗ ꯆꯥꯛ ꯏꯟꯁꯥꯡ ꯄꯤꯖꯕꯒꯤ ꯊꯕꯛꯇꯤ ꯃꯍꯧꯁꯥꯒꯨꯝ ꯑꯗꯨꯃꯛ ꯆꯠꯊꯔꯤ꯫